ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯥꯂꯤꯀꯥ ꯀꯧꯕꯤ, ꯃꯈꯣꯡꯁꯨ ꯑꯗꯨꯛꯀꯤ ꯃꯇꯤꯛ ꯌꯥꯡꯕꯤ ꯑꯗꯨꯒ ꯃꯆꯤꯟꯁꯨ ꯑꯗꯨꯛꯀꯤ ꯃꯇꯤꯛ ꯀꯟꯕꯤ ꯆꯤꯟꯐꯦꯟ ꯐꯕꯤ ꯑꯃ ꯂꯩꯔꯝꯃꯤ꯫ ꯆꯃꯦꯂꯩꯅ, ꯍꯥꯏ ꯑꯇꯣꯝꯕ, ꯑꯇꯣꯝꯕ, ꯅꯪꯒꯤ ꯅꯨꯄꯤꯗꯣ ꯃꯅꯤꯡ ꯂꯩꯀꯥꯏꯒꯤ ꯐꯥꯇꯦꯒꯤ ꯅꯨꯄꯤꯒ ꯈꯠꯅꯍꯧꯋꯦꯗꯅ ꯑꯉꯥꯡꯁꯤꯡꯅ ꯇꯝꯃꯤꯅꯦ꯫ ꯑꯁ, ꯑꯩꯕꯨ ꯃꯁꯤ ꯅꯨꯄꯤꯁꯤꯕꯨ ꯀꯃꯥꯏ ꯉꯥꯡꯅꯗꯧꯕꯅꯣ ꯈꯪꯗ꯭ꯔꯤ ꯋꯥꯅꯤ꯫ ꯃꯥꯅ ꯍꯦꯛ ꯆꯠꯈꯤ ꯃꯐꯝ ꯈꯨꯗꯤꯡꯁꯦ ꯃꯤꯁꯦ ꯍꯦꯛꯇ ꯈꯠꯅꯔꯝꯃꯤ꯫ ꯅꯪꯁꯨ ꯉꯥꯡꯗꯅ ꯂꯩꯔꯅꯨ, ꯑꯃꯨꯛꯇ ꯈꯥꯝꯂꯨꯁꯨ ꯆꯠꯂꯨꯑꯕ꯫ 이스, 까이되기노. 너나우 누피두부 감진방 감동 나티 데이데마. 응? 낭기 누피두 파우바 감진방 감자바디냐 낭시 이보. 누파마 오이루드나 까리엠테 까나자바 미하이도 오이라바니. 이데마. 어두마인데 하이비누다. 너나우 누피도 미후 크라파타바. 미나 락사바 야다바기 마나 랄라모에바. 아두나 아이나 감질루부다 마나 사우니 도부 숙라랄라모이 마나. 하이나 톨렌 마나 톡파 마신다 톡락바도 방콤도 콤질람이. ꯆꯃꯦꯂꯩꯁꯨ ꯍꯟꯗꯦ ꯇꯧꯕꯒꯤꯕꯨꯗꯤ ꯃꯆꯥ ꯃꯅꯥꯎ ꯍꯦꯛ ꯀꯧꯕꯅꯤꯅ ꯃꯤꯒ ꯄꯪꯈꯠꯇ ꯈꯠꯅꯕꯗꯨ ꯃꯣꯏꯒꯤꯁꯨ ꯃꯥꯏ ꯈꯨꯅꯤꯡꯉꯥꯏ ꯑꯣꯏꯕꯗꯨꯒꯤꯅꯤ꯫ ꯍꯣꯅꯦ, ꯑꯗꯨꯕꯨ ꯑꯣꯏꯔꯁꯨ ꯑꯁꯨꯝ ꯑꯔꯥꯟꯗꯣ ꯇꯞꯅꯤꯡꯅ ꯍꯥꯏꯅꯔꯒ ꯂꯣꯏꯔꯦ꯫ ꯈꯠꯅ ꯆꯩꯅ ꯇꯧꯕ ꯍꯥꯏꯕꯗꯨꯃꯛꯇꯤ ꯐꯖꯗꯦꯗꯅ꯫ ꯑꯩꯈꯣꯏꯁꯨ ꯃꯤꯅꯅꯦ ꯅꯈꯣꯏꯒꯤ ꯅꯅꯥꯎ ꯅꯨꯄꯤꯗꯣ ꯃꯤ ꯄꯪꯈꯠꯇ ꯈꯠꯅꯩ ꯀꯃꯥꯏꯅ ꯇꯧꯔꯤꯅꯣ ꯍꯪꯂꯛꯄꯗ ꯈꯨꯝꯐꯝꯒ ꯑꯃꯠꯇ ꯈꯪꯗ꯭ꯔꯕꯅꯤ, ꯏꯀꯥꯏꯕꯅꯁꯨ ꯂꯣꯏꯔꯕ꯫ ꯏꯀꯥꯏꯔꯨꯅꯨꯗ, ꯃꯁꯥꯒꯤ ꯍꯨꯏ ꯂꯣꯏꯗ꯭ꯔꯁꯨ ꯌꯥꯕꯅꯦꯗꯅ ꯑꯗꯨꯝ ꯈꯨꯝꯖꯜꯂꯣꯏꯗꯦ꯫ ꯃꯥꯂꯤꯀꯥꯗꯨ ꯐꯤ ꯀꯥꯝꯅ ꯍꯦꯛ ꯍꯜꯂꯛꯄꯒ ꯃꯄꯥ ꯆꯥꯅ ꯇꯥꯊꯣꯛꯈ꯭ꯔꯦ, ꯍꯦꯟꯅ ꯁꯥꯎꯒꯠꯇꯨꯅ ꯈꯣꯟ ꯀꯜꯂꯞꯅ꯫ ꯀꯔꯤ ꯑꯩꯕꯨ ꯍꯨꯏ ꯂꯣꯏꯗ꯭ꯔꯁꯨ ꯌꯥꯕ ꯀꯥꯏꯅ ꯅꯪꯒꯤꯁꯦ ꯑꯩꯕꯨ ꯁꯤꯠꯆꯤꯕ ꯍꯥꯏꯗꯨꯔꯣ? ꯇꯣꯂꯦꯟ ꯅꯣꯛꯁꯤꯟꯅꯗꯨꯅ, ꯅꯠꯇꯦꯕ, ꯐꯇꯦꯒꯤ ꯅꯨꯄꯤꯗꯨ ꯍꯥꯏꯋꯥꯅꯤ꯫ ꯍꯨꯏ ꯂꯣꯏꯗ꯭ꯔꯁꯨ ꯌꯥꯏ, ꯃꯆꯤꯟ ꯌꯥꯝ ꯀꯜꯂꯤ ꯍꯥꯏꯋꯥꯅꯤꯗ꯫ ꯈꯪꯂꯦ ꯌꯥꯔꯦ, ꯈꯪꯉꯦ, ꯅꯪꯃꯛꯅ ꯑꯗꯨꯃꯥꯏꯅ ꯏꯇꯨꯡꯗ ꯍꯥꯏꯔꯕꯗꯨꯅꯗꯤ ꯑꯩꯕꯨ ꯃꯤꯅꯗꯤ ꯀꯔꯤꯅꯤꯅ ꯍꯥꯏꯔꯝꯒꯅꯤ? ꯑꯩ ꯂꯣꯏ ꯈꯪꯂꯕꯅꯤ꯫ ꯃꯤꯅ ꯑꯩꯉꯣꯟꯗ ꯎꯁꯤꯠꯇꯅ ꯉꯥꯡꯂꯤꯕ ꯄꯨꯝꯕꯁꯦ ꯅꯪꯅ ꯉꯥꯡꯍꯜꯂꯤꯕ ꯅꯠꯇ꯭ꯔꯣ? ꯈꯪꯂꯤꯕ ꯇꯪꯗ ꯍꯥꯠꯂꯒ ꯐꯒꯗꯕꯅꯤ꯫ ꯍꯥꯏꯅ ꯃꯥꯂꯤꯀꯥꯗꯨ ꯃꯤꯅ ꯂꯥꯛꯆꯈꯤꯕꯒꯤ ꯄꯦꯟꯗꯕ ꯄꯨꯝꯕ ꯃꯋꯥꯗ ꯂꯣꯏꯅ ꯇꯥꯏꯅꯁꯤꯜꯂꯛꯂꯝꯃꯤ꯫ ꯇꯣꯂꯦꯟ ꯃꯥꯁꯨ ꯄꯥꯈꯠꯅ ꯂꯠ ꯇꯧꯅ, ꯅꯨꯄꯤ, ꯅꯪꯕꯨ ꯑꯝꯇ ꯇꯞꯊꯈꯣ ꯀꯩꯗꯧꯒꯦ? ꯑꯩ ꯀꯩꯝ ꯍꯥꯏꯗꯦ, ꯀꯩꯗꯧꯔꯒꯦ ꯅꯪꯕꯨ? ꯑꯁ, ꯃꯤꯅ ꯑꯩꯅ ꯑꯩꯒꯤ ꯅꯨꯄꯤꯁꯦ ꯌꯥꯝꯅ ꯐꯩ ꯀꯥꯏꯅ ꯍꯥꯏꯔꯤꯕꯅꯦꯕ, ꯅꯪꯕꯨ ꯑꯝꯇ ꯁꯥꯎꯈꯤꯅꯨ ꯀꯩꯗꯧꯏꯁꯦ? 이스, ꯂꯦꯝꯃꯦꯅꯦ, ꯅꯪꯅ ꯑꯗꯨꯝꯅ ꯍꯥꯏꯔꯒ ꯃꯤꯅ ꯑꯩꯁꯦ ꯐꯩ ꯀꯥꯏꯅ ꯈꯜꯂꯝꯃꯅꯤ ꯁꯤꯅꯦꯕ ꯅꯪꯅ ꯅꯤꯡꯉꯤꯁꯦ꯫ ꯅꯪꯅ ꯑꯗꯨꯃꯥꯏꯅ ꯍꯥꯏꯕꯗꯨꯅ ꯍꯦꯟꯅ ꯑꯩꯕꯨ ꯃꯤꯅ ꯃꯋꯥ ꯉꯝꯕꯤꯅꯤ ꯍꯥꯏꯗꯅ ꯍꯥꯏꯅꯔꯤꯕꯁꯤ ꯅꯪꯗꯤ ꯀꯔꯤꯝꯇ ꯈꯪꯗꯕꯅꯦꯕ꯫ ꯑꯄꯪꯖꯥꯎ, ꯅꯪꯅ ꯍꯥꯠꯂꯒ ꯐꯒꯗꯕꯅꯤꯗ ꯅꯪ꯫ ꯍꯥꯏꯅ ꯃꯥꯂꯤꯀꯥ ꯃꯁꯤ ꯑꯍꯜꯗꯨ ꯂꯩ ꯍꯥꯏꯕꯒꯤ ꯊꯛꯁꯤ ꯈꯥꯁꯤ ꯕꯦꯕꯥꯔꯒ ꯑꯃꯠꯇ ꯊꯝꯗ ꯃꯋꯥꯗꯨꯗ ꯍꯦꯛꯇ ꯆꯣꯡꯁꯤꯜꯂꯒ ꯐꯨꯒꯦ ꯇꯧꯔꯝꯃꯤ꯫ ꯇꯧꯔꯤꯕ ꯃꯇꯧꯗꯨꯗ ꯆꯃꯦꯂꯩ ꯇꯨꯃꯤꯟ ꯂꯩꯁꯤꯜꯂꯗꯤ ꯃꯥꯕꯨꯁꯨ ꯁꯣꯏꯗꯅ ꯎꯁꯤꯠꯈ꯭ꯔꯔꯣꯏ ꯈꯟꯅ ꯈꯣꯟ ꯀꯜꯂꯞꯅ, ꯍꯩ, 나타이 나오냐? 예나게라 까우나게라 핫나게라 뚝나게라 너희 덕바 너희 가라 떠놓을소 짤로 마판 시대 dumna tawbado awubana urabadi soidana moigi si haidana wari nakrani Jamilegi wadu tabada Malika sauri Jamileida monsilaga isi suni aina kaidoraba ha aina kaidorageba hone isi suni mong madana insin meyam kalli kariya aina kanada kari insindana narawda sumuni nasipta yairaga ngangbadu tawganoba ꯑꯩꯈꯣꯏꯗꯤ ꯃꯗꯨ ꯍꯩꯅꯗꯦ ꯌꯥꯝ ꯃꯌꯦꯛ ꯁꯦꯡꯅ ꯈꯪꯕ ꯄꯥꯝꯂꯕ ꯅꯠꯇ꯭ꯔꯣ ꯅꯠꯇꯦ ꯏꯆꯦꯅ ꯏꯋꯥ ꯑꯄꯪꯕꯁꯤꯗ ꯏꯇꯩꯅꯥꯎ ꯈꯠꯅꯅꯕ ꯄꯪꯏꯟꯗ ꯏꯟꯁꯤꯜꯂꯤꯕꯗꯣ ꯑꯩ ꯈꯪꯉꯝꯃꯣꯏꯅ ꯈꯟꯕꯤꯔꯕ꯭ꯔꯕ ꯑꯩꯁꯨ ꯃꯤꯅꯦ ꯏꯃꯤꯠ ꯄꯥꯜꯂꯤ ꯏꯅꯥ ꯇꯥꯏꯀꯣ ꯍꯩ ꯌꯥꯝ ꯍꯦꯟꯖꯤꯜꯂꯛꯀꯅꯨ ꯅꯪꯅ ꯅꯋꯥꯗ ꯄꯪꯌꯥꯗ ꯌꯥꯕꯗꯣ ꯑꯗꯨꯃꯥꯏꯅ ꯌꯥꯅꯤ ꯀꯥꯏꯅ ꯄꯪꯇꯧ ꯇꯧꯔꯛꯀꯅꯨ ꯃꯥꯂꯤꯀꯥ ꯃꯁꯤ ꯑꯍꯜꯒꯤ ꯋꯥꯗꯨ ꯇꯥꯔꯒ ꯍꯟꯕꯤꯕꯗꯤ ꯍꯥꯏꯔꯨꯅꯨ ꯃꯈ꯭ꯋꯥꯡꯗꯨ ꯃꯦꯠꯂꯒ ꯎꯁꯤꯠꯇꯅ ꯇꯧꯔꯦ ꯏꯆꯦ ꯀꯩꯗꯧꯒꯦ ꯍꯥꯏꯕꯅꯣ ꯅꯠꯇꯦ ꯏꯆꯦꯒꯤꯁꯦ ꯑꯩꯕꯨ ꯐꯨꯒꯦ ꯍꯥꯏꯔꯤꯕ꯭ꯔꯕ ꯑꯗꯨꯁꯨ ꯑꯁꯨꯝꯕ ꯍꯥꯏꯔꯨꯕꯒꯤ ꯃꯤ ꯃꯇꯩ ꯃꯅꯥꯎ ꯈꯠꯅꯍꯟꯕꯤꯅꯨ ꯍꯥꯏꯔꯨꯕꯒꯤ ꯐꯨꯒꯤ ꯁꯤꯅꯤꯕ ꯃꯁꯤ ꯀꯌꯥꯗꯅꯣꯅꯦ ꯃꯆꯤꯟꯁꯤꯒꯕꯨ ꯄꯣꯛꯄꯗꯧꯅ ꯃꯥꯅ ꯑꯆꯨꯝꯕ ꯁꯥꯗꯅ ꯉꯥꯡꯂꯤ ꯁꯛꯂꯤ ꯃꯌꯥꯝꯁꯤꯕꯨ ꯑꯁꯨꯝꯕ ꯍꯥꯏꯔꯕꯅꯤꯅ ꯈꯨꯝꯅꯤꯡꯉꯥꯏ ꯀꯩꯁꯨ ꯂꯩꯇ꯭ꯔꯕꯅꯤꯅ ꯁꯥꯎꯖꯤꯟꯅꯔꯤꯕ ꯅꯠꯇ꯭ꯔꯣ ꯅꯇꯥꯗꯣ ꯂꯣꯏꯅ ꯈꯪꯖꯔꯕꯅꯤ ꯉꯁꯤ ꯍꯥꯏꯔꯤꯕꯁꯤꯅ ꯑꯔꯣꯏꯕꯅꯤ ꯃꯇꯨꯡꯗ ꯃꯤꯒꯤ ꯃꯇꯩ ꯃꯅꯥꯎ ꯈꯠꯅꯅꯕ ꯍꯦꯛ ꯁꯤꯜꯂꯛꯑꯕ ꯑꯩꯅ ꯀꯩꯗꯧꯒꯦ ꯌꯦꯡꯉꯣꯕ ꯂꯥꯎ ꯅꯨꯄꯥ ꯅꯪꯁꯨ ꯂꯥꯛꯑꯣ ꯆꯪꯁꯤ ꯂꯥꯛꯑꯣ ꯍꯥꯏꯔꯒ ꯃꯋꯥꯗꯨ ꯍꯦꯛꯇ ꯁꯣꯔꯣ ꯆꯤꯡꯂꯒ ꯏꯃꯨꯡꯗ ꯄꯨꯁꯤꯟꯈꯤꯔꯝꯃꯤ ꯇꯧꯔꯤꯕ ꯃꯇꯧ ꯉꯥꯡꯂꯝ ꯁꯛꯂꯝꯂꯤꯕ ꯃꯌꯥꯝꯗꯨꯗ ꯆꯃꯦꯂꯩꯗꯤ ꯃꯊꯕꯥꯛ ꯐꯨꯔꯒ ꯏꯃꯥꯏ ꯄꯦꯝꯃ ꯀꯔꯤ ꯃꯇꯧꯅꯣ ꯍꯧꯖꯤꯛꯀꯤꯗꯨꯕꯣ
ꯃꯈꯣꯏꯒꯤ ꯐꯅꯕ ꯍꯥꯏꯔꯨꯕ ꯑꯩꯉꯣꯟꯗꯕꯨ ꯑꯣꯏꯅ ꯑꯣꯟꯁꯤꯜꯂꯒ ꯈꯠꯅꯕ ꯍꯧꯖꯤꯜꯂꯝꯂꯒ ꯆꯪꯕꯨ ꯆꯪꯈꯤꯗꯦ ꯇꯥꯟꯖꯥꯗꯨꯗ ꯆꯥꯃꯦꯂꯩꯒꯤ ꯃꯆꯥꯅꯨꯄꯤ ꯂꯩꯁꯥꯕꯤ ꯃꯆꯥꯗꯨ ꯄ꯭ꯔꯞ ꯊꯣꯔꯛꯂꯒ ꯏꯁꯧ ꯂꯥꯡꯂꯒ ꯐꯔꯅꯤꯅꯦ ꯐꯔꯩꯅꯤꯕ ꯑꯩꯅ ꯍꯥꯏꯗ꯭ꯔꯣ ꯑꯋꯣꯠ ꯑꯄꯥ ꯁꯥꯗꯅ ꯍꯥꯏꯔꯨꯅꯨ ꯃꯤꯒꯤ ꯏꯃꯨꯡꯒꯤ ꯋꯥꯗ ꯌꯥꯎꯁꯤꯟꯒꯅꯨ ꯍꯥꯏꯕꯁꯦ ꯌꯥꯕ ꯀꯧꯕ ꯂꯩꯇꯦꯕ ꯍꯥꯏ ꯅꯣꯏꯅꯗꯤ ꯅꯥꯃꯇ ꯈꯜꯂꯒ ꯍꯥꯏꯔꯤꯕ ꯃꯤꯅꯗꯤ ꯂꯩꯔꯤꯕ ꯃꯆꯦ ꯃꯅꯦ ꯃꯌꯥꯝꯁꯤꯕꯨ ꯀꯔꯤꯝꯇ ꯍꯥꯏꯗꯕ꯭ꯔꯥ ꯍꯥꯏꯗꯅ ꯍꯥꯏꯅꯗꯧꯔꯤꯅꯤꯅꯦ ꯍꯥꯏꯅꯤꯡꯕ ꯍꯥꯏꯁꯅꯨ ꯌꯥꯔꯦ ꯃꯣꯏꯗ ꯑꯣꯟꯁꯤꯟꯕꯤꯔꯨꯅꯨ ꯍꯥꯏꯁꯤꯅꯤ ꯑꯩꯅꯦ ꯃꯣꯏꯒ ꯉꯥꯡꯅ ꯁꯛꯅꯕꯒꯤ ꯃꯈꯣꯜ ꯇꯥꯕꯗ ꯌꯥꯝ ꯍꯩꯅꯗꯦꯕ ꯅꯣꯏꯅꯅꯦ ꯍꯩꯅꯗꯦꯗꯅ ꯊꯥꯗꯣꯛꯄꯗꯅꯤ ꯍꯨꯏ ꯑꯉꯥꯎꯕꯤ ꯑꯣꯟꯗꯧꯔꯦ ꯍꯨꯏ ꯑꯉꯥꯎꯕꯤ ꯑꯣꯟꯒꯦꯔꯥ ꯁꯟ ꯑꯉꯥꯎꯕꯤ ꯑꯣꯟꯒꯦꯔꯥ ꯑꯣꯟꯅꯤꯡꯕ ꯑꯣꯟꯖꯁꯅꯨ ꯑꯣꯟꯁꯤꯟꯕꯤꯔꯨꯅꯨ ꯍꯥꯏꯁꯤ ꯂꯩꯔꯦ ꯑꯩꯗꯤ ꯅꯣꯏꯅꯗꯤ ꯑꯗꯨꯃꯥꯏꯅ ꯍꯥꯏꯔꯤꯕ ꯍꯨꯏ ꯉꯥꯎꯔꯗꯤ ꯍꯨꯏꯕꯨ ꯊꯤ ꯍꯥꯏꯕ ꯑꯃ ꯂꯩꯕꯅꯦ ꯐꯠꯇ ꯅꯨꯡꯗ ꯊꯣꯛꯂꯛꯂꯕꯗꯤ ꯏꯆꯥ ꯏꯅꯥꯎ ꯅꯠꯇꯦ ꯍꯥꯏꯗꯅ ꯀꯥꯟꯊꯣꯛꯄ ꯌꯥꯔꯣꯏꯗꯧꯔꯤꯅꯦ ꯑꯗꯨꯒꯤꯅꯤ ꯑꯩꯅ ꯉꯥꯡꯂꯤ ꯁꯛꯂꯤ ꯃꯌꯥꯝꯁꯦ ꯌꯥꯔꯦꯕ ꯑꯋꯣꯠ ꯑꯄꯥꯗꯣ ꯁꯥꯎꯔꯅꯨ ꯃꯄꯨ ꯍꯥꯏꯕ ꯃꯋꯥ ꯂꯩꯔꯤꯁꯤನಿ ꯃꯋꯥꯅ ꯃꯔꯥꯏꯅ ꯊꯦꯡꯅꯖꯁꯅꯤ ꯁ꯭ꯋꯥꯏꯗ ꯉꯥꯡꯗ ꯂꯩꯔꯅꯨ ꯌꯥꯔꯦ ꯏꯃꯨꯡꯗ ꯆꯪꯉꯁꯤ ꯍꯥꯏꯅ ꯀꯦꯕꯤ ꯁꯅꯥꯅ ꯅꯝꯗꯅ ꯃꯃꯥꯗꯨ ꯁꯤꯡꯂꯒ ꯏꯃꯨꯡꯗ ꯄꯨꯁꯤꯟꯈꯤꯔꯝꯃꯤ ꯅꯨꯃꯤꯠ ꯑꯗꯨꯃ ꯍꯧꯈ꯭ꯔꯕ ꯃꯇꯨꯡ ꯃꯊꯪꯒꯤ ꯅꯨꯃꯤꯠꯇ ꯃꯥꯂꯤꯀꯥꯗꯨ ꯀꯩꯊꯦꯜꯗ ꯄꯣꯠꯆꯩ ꯈꯔ ꯂꯩꯔꯨꯒꯦ ꯍꯥꯏꯅ ꯇꯍꯥ ꯂꯥꯛꯂꯝꯃꯤ ꯃꯥꯅ ꯂꯥꯛꯂꯒ ꯍꯦꯛ ꯃꯄꯥ ꯆꯥꯅ ꯅꯨꯄꯥ ꯈꯔꯁꯨ ꯃꯈꯣꯏꯒꯤ ꯏꯃꯨꯡꯒꯤ ꯃꯔꯝꯗ ꯍꯦꯛ ꯃꯤꯋꯥ ꯉꯥꯡꯅꯔꯝꯃꯤ ꯃꯈꯣꯏꯒꯤ ꯃꯌꯥꯝ ꯃꯔꯛ ꯑꯗꯨꯗꯒꯤ ꯅꯨꯄꯥꯔ ꯅꯨꯄꯤꯔ ꯈꯪꯗꯕ ꯕꯣꯀꯨꯜ ꯑꯗꯨꯅ ꯃꯈꯨꯠ ꯎ ꯃꯁꯥꯎ ꯇꯧꯔꯒ ꯃꯗꯨꯒꯤ ꯃꯥꯂꯤꯀꯥ ꯍꯥꯏꯕꯗꯨ ꯌꯥꯝ ꯇꯧꯕ ꯉꯝꯂꯝꯅꯤ ꯇꯧꯕ ꯉꯝꯕꯅꯦꯕ ꯆꯤꯟꯐꯦꯠꯁꯨ ꯐꯕꯅꯤ ꯂꯩꯁꯥꯔꯤꯉꯩꯗꯒꯤ ꯍꯧꯅ ꯃꯥꯗꯤꯅꯦ ꯃꯄꯥꯝ ꯂꯝꯗꯁꯨꯅꯦ ꯃꯥꯕꯨ ꯂꯩꯔꯕꯗꯤ ꯍꯨꯏ ꯂꯣꯏꯗ꯭ꯔꯕꯁꯨ ꯌꯥꯔꯦ ꯍꯥꯏꯅꯔꯤꯕꯅꯤ ꯋꯥꯗꯨ ꯇꯥꯕꯗ ꯃꯥꯂꯤꯀꯥ ꯆꯠꯂꯝꯕꯗꯨ ꯆꯞ ꯂꯦꯞꯂꯒ ꯃꯈ꯭ꯋꯥꯡ ꯃꯦꯠꯂꯒ ꯈꯣꯟ ꯀꯜꯂꯞꯅ ꯑꯩꯅ ꯍꯨꯏ ꯂꯣꯏꯗ꯭ꯔꯁꯨ ꯌꯥꯔꯕꯅꯤꯅ ꯅꯪꯅ ꯀꯔꯤ ꯆꯔꯣꯏ ꯊꯤꯖꯥꯕꯤ ꯍꯥꯏꯗꯣ ꯈꯪꯂꯕ꯭ꯔꯥ ꯆꯔꯣꯏ ꯊꯤꯖꯥꯕꯤꯅꯤ ꯊꯤꯖꯥꯕꯤ ꯀꯔꯤ ꯑꯩꯕꯨ ꯆꯔꯣꯏ ꯊꯤꯖꯥꯕꯤꯗꯤ ꯀꯩ ꯅꯪ ꯅꯁꯝꯗꯨ ꯈꯨꯗꯥꯡꯒꯦꯜꯂꯨꯔ ꯆꯠꯂꯣꯍꯦ ꯅꯪꯅ ꯑꯇꯩ ꯅꯨꯄꯤꯗ ꯊꯦꯛꯀꯣꯏ ꯅꯀꯣꯏ ꯇꯧꯔꯒ ꯉꯝꯕ ꯁꯛꯄꯗꯣ ꯑꯩꯉꯣꯟꯗꯗꯤ ꯌꯥꯗꯧꯕ ꯅꯠꯇꯦ ꯏꯁ ꯀꯔꯤ ꯊꯦꯛꯀꯣꯏ ꯅꯀꯣꯏ ꯀꯩ ꯉꯁꯤ ꯍꯨꯏꯗꯧꯅ ꯈꯣꯡꯉꯤ ꯅꯪ ꯊꯦꯛꯀꯣꯏ ꯅꯀꯣꯏ ꯑꯩꯒꯤ ꯏꯇꯤꯛ ꯈꯪꯍꯟꯕ ꯇꯥꯔꯦꯗꯅ ꯃꯥꯂꯤꯀꯥ ꯐꯤꯕꯝꯗꯨ ꯁꯦꯝꯂꯒ ꯎꯁꯤꯠꯇꯅ ꯀꯩꯗꯧꯗꯣꯏꯕ ꯀꯩꯗꯧꯗꯣꯏꯅꯣꯕ ꯅꯪꯒꯨꯝꯕꯅ ꯑꯩꯉꯣꯟꯗ ꯀꯩꯗꯧꯕ ꯉꯝꯗꯣꯏꯕ ꯍꯦ ꯃꯁꯤ ꯌꯥꯝ ꯍꯦꯟꯖꯤꯜꯂꯛꯀꯗꯧꯔꯤ ꯍꯦꯟꯖꯤꯜꯂꯛꯇ꯭ꯔꯤꯉꯩꯁꯤda ꯃꯁꯝꯁꯦ ꯀꯣꯛ ꯐꯣꯏꯗꯠꯀꯦ ꯈꯪꯉꯤꯕ ꯅꯪꯅ ꯁꯝꯁꯦ ꯐꯣꯏꯔꯒ ꯑꯩꯗꯤ ꯖꯒꯣꯏ ꯁꯥꯗꯅ ꯂꯩꯔꯅꯤꯍꯦ ꯂꯥꯎ ꯆꯪꯁꯤꯜꯂꯣ ꯅꯪ ꯅꯟꯗꯨꯅ ꯅꯪ ꯅꯦꯠꯊꯥꯒꯦ ꯈꯪꯉꯤꯕ ꯍꯦ ꯃꯁꯤ ꯑꯐꯥꯎꯕ ꯌꯥꯝꯅ ꯁꯥꯏꯗ ꯑꯃꯨꯛꯇ ꯍꯥꯏꯗꯠꯀꯦꯗ ꯂꯥꯎ ꯅꯪ ꯅꯦꯠꯊꯥꯒꯦꯕ ꯅꯪ ꯈꯪꯉꯤꯕ ꯍꯥꯏꯅ ꯃꯥꯂꯤꯀꯥꯒ ꯕꯣꯀꯨꯜꯒꯗꯨ ꯍꯦꯛꯇ ꯍꯣꯠꯆꯤꯟꯅꯔꯒ ꯃꯁꯝ ꯐꯣꯏꯅꯔꯝꯃꯤ ꯑꯃꯁꯨ ꯅꯨꯄꯥ ꯅꯠꯇꯕꯗꯧꯅ ꯍꯦꯛꯇ ꯅꯨꯄꯤꯗꯨꯒꯤ ꯃꯁꯝꯗꯨ ꯂꯥꯝꯂꯒ ꯐꯣꯏꯔꯝꯃꯤ ꯑꯃꯁꯨ ꯅꯨꯄꯥꯅꯤ ꯑꯣꯟꯁꯤꯟꯅꯔꯣꯏ ꯍꯥꯏꯗꯤ ꯍꯦꯛꯇ ꯂꯥꯝꯗꯅ ꯐꯣꯏꯅꯕꯒ ꯀꯥꯎꯅꯕꯒ ꯇꯧꯔꯝꯃꯤ ꯂꯩꯔꯤꯕ ꯃꯌꯥꯝꯗꯨ ꯆꯪꯁꯤꯜꯂꯒ ꯍꯦꯛ ꯈꯥꯝꯗꯣꯛꯂꯨꯕꯁꯨ ꯉꯝꯗ ꯀꯩꯅꯣ ꯇꯧꯔꯤꯁꯤꯕꯣ ꯍꯥꯏꯗꯅ ꯑꯃꯅ ꯑꯃꯗ ꯍꯥꯏꯅꯗꯨꯅ ꯌꯦꯡꯅꯔꯒ ꯂꯩꯔꯝꯃꯤ ꯑꯗꯨꯝ ꯇꯧꯔꯒ ꯂꯩꯔꯕꯗꯤ ꯁꯣꯏꯗꯅ ꯋꯥꯊꯣꯛ ꯑꯣꯏꯕ ꯇꯥꯔꯦ ꯈꯟꯅ ꯑꯍꯜ ꯑꯃꯅ ꯑꯉꯥꯡ ꯑꯃꯗ ꯑꯣꯟꯁꯤꯜꯂꯒ ꯍꯩ ꯑꯕꯨꯡꯉꯣ ꯇꯣꯂꯦꯟꯗꯨꯝꯇ ꯀꯧꯔꯨꯁꯨꯅꯦ ꯃꯥꯒꯤ ꯅꯨꯄꯤꯁꯦ ꯃꯥꯅ ꯈꯥꯝꯗꯣꯛꯄ ꯅꯠꯇ꯭ꯔꯕꯗꯤ ꯌꯥꯔꯣꯏꯅꯦ ꯍꯣꯏ ꯏꯄꯨ ꯍꯥꯏꯅ ꯑꯕꯨꯡꯉꯣꯗꯨ ꯇꯣꯂꯦꯟ ꯀꯧꯕꯅꯤ ꯍꯥꯏꯅ ꯆꯦꯟꯈꯤꯔꯝꯃꯤ ꯑꯁꯣꯝꯗꯅ ꯇꯣꯂꯦꯟꯗꯨ ꯏꯪꯈꯣꯜ ꯈꯥꯖꯤꯟꯅꯕꯅꯤ ꯍꯥꯏꯗꯅ ꯋꯥ ꯈꯥꯏꯔꯒ ꯂꯩꯔꯝꯕꯅꯤ ꯑꯕꯨꯡꯉꯣꯗꯨ ꯆꯦꯟꯅ ꯇꯣꯂꯦꯟ ꯎꯕꯒ ꯂꯥꯞꯇꯛꯅ ꯑꯗꯨꯝ ꯀꯧꯔꯛꯂꯝꯃꯤ ꯀꯥꯇꯣꯂꯦꯟ ꯏꯗꯣꯝꯆꯥꯗꯣ ꯑꯥꯗ ꯃꯤꯒ ꯑꯝꯇ ꯂꯥꯛꯑꯣ ꯇꯣꯂꯦꯟ ꯋꯥꯆꯦꯠꯇꯨ ꯄꯣꯞ ꯊꯥꯗꯔꯒ ꯏꯉꯛꯉꯛꯅ ꯃꯅꯦꯝ ꯈꯣꯡ ꯁꯝꯅꯗꯅ ꯍꯥꯏꯔꯛꯂꯤꯕ ꯋꯥꯗꯨꯗ ꯏꯉꯥꯎ ꯉꯥꯎꯅ ꯀꯩꯅꯣ ꯅꯪꯅ ꯍꯥꯏꯗꯨꯕꯣ ꯃꯌꯦꯛ ꯁꯦꯡꯅ ꯍꯥꯏꯕ ꯌꯥꯗ꯭ꯔꯣ 이놈자도 미카나오레바 돌렌 타와사다 한닥나 무카나가 다 보꿀가니 그리 보꿀 아이디 데코이나 코이도 나죠 호이 로이레드나이디 하이라가 돌렌 타하 마기 누피나 미카나 호이 하이리바 돔tamna sienkirammi 마나 여럭바다디 마기 누피두가 보꿀가 묵도이바 피바 마마다 레이람바두다 프랍프랍 젠실라가 누피 이거 낭나 떠럼리비시보 카라 칸나람디 얀 라오 윰자실라오 누파 타도 마시기 사마락 나마락 오이바 티코이나 코이시야 암따 아이 예이 탁게바 마시 시아부시티바 이건다 하이나 마리카 마와나 파리바도 짱다나 마나 톡파 아마 마콧 마사 람바 똑테 보쿨수 마부 사마락 나마락 하이바두다 빙 라우라바 마리 마수 한데 마콧 우 마사와 떠우라가 예 도렌 낭니 비세 까얌 헬리 낭 와락케 하이브라 아이 와르 하이브라 낭는 와락바 ngamlaroy 하디 아이 niekta 와락 떠우리바니 यानी नते इसे आई दुम ननांग पिसी वरके कई आई बु नंगना मसिगी सामरक गामरक सिकी दंगा ममांग दai वरके काई नुपा नंगी से आई बु सिची बहाइदरो हा
nang nungayniba yumi yaubaga kari tauge habdo nang iyango nang sidiba nangindi mayam mangsida ina ngamba sabasida nang adumai tarudi aise nang nangamise atak apong nakiroidro sidiba baba tawla takidre kari bab tadabana magi nupibu minu usitana nganglaga osinadana khanage haidadana magi nupido usitana ngangliba midugi wa oina nganglabadi magi nupido sarak paibase masana taba natro ngaiko kanana nongonda usitana wahid ha kanano ai nupido usit thoidaba kanana nganginoba kana oinige asigi samara ngamara oiba sindanidana manadi nongonda kari na hairiba aibu mana huidoidra siyaba ikaina hairibani ne ise adudi nangna nasin khara kanbagi adu haiba oirinise adugi bu kargi sauri mina sum haibani haina khando kaidoke kaigi khandokpano nate magumana sumaina usitna hairaga kaiginoba nangna to inna tathoktana leirise nangna haibani ataina hairaga aida natana nangbusu usitabagini hairise haina malika magi nupana saugatnanaba wapang haida haijilami tolensu ngasai makhaidi taptharambado magi nupina haijilakliba mayamdu tabada saugalaktuna bokulda oina onsilaga ta bokulna adumaini ekta haibadudi aibusu yaunu usitaba mal ngasidi ngasi oine matungda adum nek airabadi kayana tei sanaro kayana yewni magi nupisni insilaga nupa masi yauna hui dong nekta khongni hui loidrasu yari sidi nupisde oiramdrena nupa sisu pura hui makok aidu oiramena sidi kari aibu hui makok kai adudi hui makok nekta chiptatlageda hairaga tolendu bokul phudogi paisin kiram malikadi mapuroibana magi damak hena masong phanna magi damak miga khatnabadu uraga penjala phuzilu oina lauri bokul masu mawa mana hena masong phalakpaduda sauningbadu asum hengalaktuna thekli makhut masa tawduna aibu nupi malena hekta phuragi kaina khalido namangdasu oithok khang oithoktabai nupara ta nupina ta tawraga migi nupi ngangi maramdu hullaga ngangmanang ngasigi aina paraba tabiradaba kari aibu para tabiba kai nupi sabi khoisune tawba yamna ngambazani lawlaba nang ngasidi ngamthoknaba taridana yengnaba taridana haina anido hekta amu kawbu thinba tawnaraklammi malika madi mapuroibana mi khatnaribadu khamdokpagi waga leibiba nate henadum ahoina mapuroibagi thongna hapna khonjal kanna Puzilo nupa madugi migi nupagi mi wa ngangnaba samarak ngamrak ado puzilo ahal nupi amana hai henmalle henangsu nangi maramda ngangnai haidanabu napuroiba sibu thadoklaga mi khatnahalaga nangi kari kanabano hana oidunasu adumna tawnu khotkanoidana wa oina hairaga loire adudi natta masida khatna saina tawraga lemi khaliro masida indon ni kari na thawlaige nati Idon ni sibu samarak ngamarak thekoi na koi sigi bisang sang liba haidura misang sang bagi wa na tenya ahal lama oina haifam thokpado haibani indon da haibiyo haidi na thau na tanane na thau ka sabiranu kaya da no ne masya maso pa ngai kidreda mama mapa na kari mata takpi tambirak tabra khangde hera indon imai ba gadi pan binuda hai nangi nawong adu na panbani nya na mana pa do palaningdrabadi lamjat sajatu phajaunya Hahayo, indon gi lamsat na kayam phajadana masida mawanga me haribasya mi loina khangnariba adugumba indon nasu mi gi warak saba sari masi yamni henjilakadawri machin chida khutumisna chuba soiraroi ai singa sugai ni kaina indon gi nachindubu sunu ne gum nei bangam bini haibasya khangjilu adudi yengnaba taredana phai yengnasi haina malikadu amu ahalno pieduga onsinnaraga khatnarami Numit adudi pura kumhayai du taraban karana khami karana kumhay oina yengi tawri lekai khul pumba hupna yengnarabada jamilai hoisu pauta duna khamdokpa laklammi adumna mayam sangduna khamdokpadagi khatnabadu leptuna matai manaudu mayamba matai mama koina singlaga yumda puraklammi yum hek yaubaga jamilai aina asida thokani aiduna ngangbase kanamta iwa lobideba hawjikti kari sare aikoi su kaisu yauna mi mang thok leidana Tolendi matai mana nganglabani sadana tumina taraga leiram adu malika madi ngasaidagi mi khatnarubagi I sagatpan masi eduna nganglibadu mabu yengsilaga nganglibani khanbanar karino sauri aduma khumlaklamni isia da mina adumna ngangsaklaga bo isibu tadur leithokpa ngamgadoribra ho isi hoidi ingja tapjabini adu ta thoktu leikhiba ya adubune nanawai khoidi mini thakta wa ngangba yaba mina tigi
Hek nanglaba mido thengnaba mafamda adumak paithatkadoriba ibema nangnadi nang mangai ne haidana khallaga ngangliba wado ata minadi tawja sari isedana khaline khaningma makai khanjisanu isi ho yawbi waide aigi kadane isina khut thillaga takpagi thoina mathau tadi nupa lao sangasi lao kai yiglige ngai khun nangbo mino uraga nang ngamba mankhini mi loina khangna lari wasida lao yare hairagi hekta mawada singlaga namdana imungda pusinkiram thangamba madi pungak ngakli matai oiba ma ama isau sauna lepliba maktada manaw nupiduna adumna manaw nupadubu hekta namdana chinglaga pusinkibaduda mamit mana laukthokna masinda tapna hari kari matong ai nongsi uribudu aina nahan makai tambada thajada dai hausikti namit mangna urabanina khanglamlaninya nanaw nupi se yam tawba ngame do asidi huidoidrasu yaedo sumbu sumi nupi nangne nanaw nupi sigon sinaraga manage haina khakhanganuko I kaige idea manamu fujan biramba soiroyeba I mada khut panbro aidi khut pandabro mana masin khara kanba hinjabagi wani khutadinya ekhoidagi hena yangba lebizat nati aina angang ni dana manabiro ina manabidabagi wani nongma hek henjilakpa numita apai pot amana hek thumada tingbadi soiroi soiri adumnaga tawrabadi soidana miwa tanara nati nangna thumada panpham sadan hek paluro kok sidokrabadi as khul kai nai khoi mihat pa imong ni dana yumsi soidana mai tharat ho adugini aina nahandagi khangjillaga phatharaga leriklibasi natrabadi nana thomdatadaban yariya moigi wasi toklasi moisu moinu thokpa adum tawjarasat ekhoi soi khoi gi thokpa hinglaga loi khara usinna daidu tawbaidu adu hekta yaba nateni minadi ekhoina kariyemta wa haida boina khankidoi one khaningba khalasan migi masinbo ekhoina meluba gamba nati makoina hainingba makai haina sasat akhangba mina maraina khangsan wa haibu sida loi aigi wadi onsinna biruranu haisi lei hausiktine moisu mayum makai palabani moigi haibu punsi mahing ama leirabani ekhoina hairu ngangluba yaba matam oidre moini sina phai khana thangba khongthangdo adudom tawjarasat haina thangambadu kaisu thoina khanjinda magi thokpa ngang-ngangdana makoigi kada sangkhiram aduba same leidi tumina khandoklaga leibadu ngamda sauri moinadi hairiba moigi thokpani haidana hausikta su khatnare sainari hairibadi tathoktana leithokpa ngamda chenaroi sibu kamaina tasinada usinada tawdana leidori noba aphabagidi yauroi asu mayayeba adubu phatabagidi hikta senayi si khandeb aidi bako kari nungki masiki imungsi yum palakpanu khangde imai beemadusu pen khidreda ko mana nupasi phabani haidan leirakpaneba nupasi budi phaibu as imungsidi phaireba sidu boibu karamaina sum khanga leitu khangdreda ai haina same lei prok sakna ngang mana nganglibadu tabadi loina tariba adubu mahausagi mahausani khan adumak kanamta khumlamde mana thokpa dum nganghallam adumna numit adumasu haukraba matung mathangi numitto chame leina thabak amagi ni haina mase thokpa amagi da laklaga sumangda leplaga khonjil kalapna hoisia isi jandabiya kanam leitabra karino kai satnakrabanu nya hoisia isi jandabiya haina laukhong adubu kana amata thoklakpadi laidana pek sot phawba laruktabaduda ingak ngakna moi mungsibu hain phau paijabra kaino khangde haina ingkhol karikra akoibadu koilei leidana yeng matamduda jandabidu thangnabagi yumdudagi hathu selaktuna ho iste laiye ngehak airamo isibu karai sapiruino tawrisina ho awangsida pot amata hanglubani nang laklibo kari leirage ho isida sel kita hangi haina lakpani horen si marup taba sel khara watli adugi ngehak lakpa yagadra haina lakpani kayam yamba sel nunya yamba budi nateda dupa chama khaki wan yani dudi adu ngai khuni same leibe ma ngarang se nuigi na naw nupi dudi amok toiba pokul haiba the koina koi aduga kumai takri haina tai ha isia na naw nya kari haina khumgadabanu khangdru bokul haiduna nya kari kaino hai dana ngarang se salan takri maadinya adumaina du ngangjaraga leire khangladubu manaribadubu tanbu tandabra khangde isia adugidi ekoi nausu adumina laksaba yadaban
ꯑꯗꯨꯅ ꯃꯥꯒꯤ ꯃꯔꯝꯗ ꯍꯥꯏꯅꯕꯗꯨ ꯍꯦꯛ ꯇꯥꯔꯨꯕꯗ ꯁꯥꯎꯅꯤꯡꯗꯅ ꯈꯔ ꯈꯣꯟꯗꯨ ꯀꯟꯈꯠꯂꯨꯕꯗꯒꯤ ꯊꯣꯛꯈ꯭ꯔꯤꯕꯅꯤ꯫ ꯍꯣꯏꯅꯦ, ꯃꯤꯅ ꯍꯥꯏꯅꯕꯗ ꯅꯣꯏ ꯅꯅꯥꯎꯅꯨꯄꯤꯗꯣ ꯍꯨꯏ ꯂꯣꯏꯗ꯭ꯔꯁꯨ ꯌꯥꯏ ꯍꯥꯏꯔꯤꯅꯤ, ꯃꯆꯤꯟꯗꯣ ꯌꯥꯝ ꯀꯜꯂꯦ ꯍꯥꯏꯔꯤꯕ꯫ ꯆꯃꯦꯂꯩ ꯈꯨꯝꯗꯕꯁꯨ ꯌꯥꯗ ꯎꯄꯥꯏ ꯂꯩꯇ ꯅꯣꯛꯁꯤꯟꯅꯗꯨꯅ, ꯍꯨꯏꯁꯦ ꯃꯆꯤꯟꯕꯨꯗꯤ ꯈꯔ ꯀꯟꯕꯅꯤ, ꯑꯗꯨ ꯃꯤꯕꯨꯗꯤ ꯊꯣꯏꯅ ꯐꯠꯇꯕ ꯑꯣꯏꯗꯕꯅꯤ, ꯃꯥꯒꯤ ꯍꯥꯏꯕꯨ ꯃꯤꯅ ꯂꯥꯛꯆꯕ ꯌꯥꯗꯕ ꯁꯤ ꯈꯛꯇꯅꯤ꯫ ꯑꯗꯨꯕꯨꯅꯦ ꯆꯃꯦꯂꯩ ꯏꯕꯦꯝꯃ, ꯅꯨꯄꯤ ꯑꯣꯏꯕꯤ ꯑꯩꯈꯣꯏꯗꯤ ꯏꯄꯥꯝꯗ ꯂꯩꯔꯤꯉꯩꯗꯅ ꯏꯃꯥ ꯏꯄꯥꯒꯤ ꯃꯈꯥꯗ ꯂꯩꯕꯅꯤꯗꯣ, ꯌꯨꯝ ꯄꯥꯜꯂꯒ ꯏꯋꯥ ꯏꯄꯨꯔꯣꯏꯕꯒꯤ ꯃꯈꯥꯗ ꯂꯩꯕꯅꯤꯗꯣ꯫ ꯑꯗꯣ ꯅꯣꯏꯒꯤ ꯅꯅꯥꯎ ꯅꯨꯄꯤꯗꯨꯗꯤ ꯃꯗꯨꯒꯤ ꯄꯨꯔꯥ ꯑꯣꯟꯅ ꯇꯩꯅꯕꯗ ꯇꯧꯏ ꯍꯥꯏꯅꯦ, ꯃꯋꯥ ꯃꯄꯨꯔꯣꯏꯕ ꯀꯥꯁꯦ ꯃꯈꯥꯒꯤ ꯑꯉꯥꯡꯒꯨꯝꯅ ꯂꯣꯏꯅꯩꯌꯦꯅ ꯇꯥꯏꯅꯦ꯫ ꯆꯃꯦꯂꯩ ꯇꯁꯦꯡꯅ ꯀꯔꯤ ꯍꯥꯏꯅ ꯈꯨꯝꯒꯗꯕꯅꯣ ꯈꯨꯝꯐꯝ ꯈꯪꯗ꯭ꯔꯦ꯫ ꯃꯥꯃꯛꯅ ꯃꯆꯤꯟꯗꯒꯤ ꯃꯅꯥꯎ ꯑꯗꯨꯕꯨ ꯐꯠꯇꯦ ꯍꯥꯏꯅ ꯍꯥꯏꯕꯗꯨꯁꯨ ꯍꯨꯟꯕ ꯇꯥꯅꯤ ꯈꯜꯂꯨꯕꯗ ꯑꯁꯦꯡꯕꯗꯣ ꯍꯥꯏꯅꯤꯡꯂꯕꯁꯨ ꯍꯥꯏꯕꯗꯤ ꯉꯝꯂꯝꯗ꯭ꯔꯦ꯫ ꯑꯗꯨꯕꯨ ꯃꯇꯥꯡ ꯑꯗꯨꯗ ꯄꯥꯎꯈꯨꯝ ꯑꯃꯠꯇ ꯄꯤꯗꯕ ꯍꯥꯏꯕꯗꯨꯁꯨ ꯃꯆꯦ ꯊꯣꯛꯄꯤꯗꯨꯅ ꯀꯔꯤ ꯈꯟꯈꯤꯅꯤ ꯈꯟꯕꯗ ꯎꯄꯥꯏ ꯂꯩꯇ ꯃꯅꯥꯎꯅꯨꯄꯤꯗꯨꯕꯨ ꯀꯟꯈꯠ ꯋꯥꯉꯥꯡ ꯑꯣꯏꯅ ꯑꯗꯨꯃꯛ ꯅꯣꯛꯁꯤꯟꯅꯗꯨꯅ, ꯏꯆꯦ, ꯑꯗꯨꯒꯤꯗꯤ ꯃꯤꯅ ꯄꯪꯍꯥꯏ ꯍꯥꯏꯅꯕꯅꯤꯗ, ꯊꯣꯏꯅ ꯇꯥꯕꯤꯔꯨꯅꯨ꯫ ꯍꯣꯏ, ꯃꯇꯩ ꯃꯅꯥꯎ ꯑꯣꯏꯕꯒꯤ ꯑꯗꯨ ꯀꯣꯏꯅꯗꯗꯅ ꯋꯥ ꯂꯥꯡꯕꯨꯗꯤ ꯈꯔ ꯗꯣꯡ ꯗꯣꯡ ꯉꯥꯡꯕꯅꯤ, ꯑꯗꯨꯃꯛꯅ ꯍꯦꯛ ꯃꯋꯥ ꯃꯄꯨꯔꯣꯏꯕꯕꯨ ꯎꯁꯤꯠꯇꯕꯗꯤ ꯅꯠꯇꯦꯗ꯫ ꯑꯗꯨꯕꯨ ꯑꯣꯏꯔꯗꯤ ꯐꯩꯅꯦ, ꯑꯩꯗꯤ ꯃꯤꯅ ꯍꯥꯏꯅꯕꯗꯨ ꯇꯥꯕꯗ ꯌꯥꯝꯅ ꯀꯥ ꯍꯦꯜꯂꯕ꯭ꯔꯥ ꯍꯥꯏꯗꯅ ꯈꯜꯂꯨꯔꯦ꯫ ꯀꯥꯏꯗꯒꯤꯅꯣꯗ ꯏꯆꯦ, ꯑꯗꯣ ꯏꯆꯦ ꯁꯦꯜ ꯍꯥꯏꯗꯨꯕꯨ ꯍꯧꯖꯤꯛ ꯍꯦꯛꯇ, ꯑꯣ ꯍꯣꯏ ꯌꯥꯅꯤ, ꯅꯪ ꯉꯥꯏꯍꯥꯛ ꯉꯥꯏꯔꯝꯃꯣ, ꯑꯩ ꯑꯝꯇ ꯂꯧꯊꯣꯛꯎꯈꯤꯒꯦ ꯍꯥꯏꯔꯒ ꯖꯥꯟꯗꯕꯤꯗꯨ ꯉꯥꯡꯗꯅ ꯏꯃꯨꯡꯗ ꯁꯦꯜꯗꯨ ꯂꯧꯊꯣꯛꯄꯅꯤ ꯍꯥꯏꯅ ꯆꯪꯈ꯭ꯔꯦ꯫ ꯆꯃꯦꯂꯩ ꯃꯇꯣꯝꯇ ꯉꯥꯏꯔꯕ ꯃꯇꯝꯗ ꯃꯆꯤꯟꯗ ꯇꯞꯅ, ꯑꯣꯟꯊꯣꯛꯅꯕꯨ ꯏꯀꯥꯏꯔꯦ ꯇꯧꯔꯤꯁꯦ, ꯑꯁꯤꯒꯨꯝꯕꯁꯦ ꯊꯣꯛꯀꯅꯤ ꯍꯥꯏꯅ ꯑꯩꯅꯗꯤ ꯐꯅ ꯀꯟꯅ ꯉꯥꯡꯖꯕꯅꯤ, ꯑꯗꯨꯕꯨ ꯏꯋꯥ ꯂꯧꯕꯤꯗꯕꯅꯤꯅ ꯀꯔꯤꯗꯤ ꯎꯄꯥꯏ ꯂꯩ꯫ ꯑꯁꯨꯝꯅ ꯃꯇꯣꯝꯇ ꯁꯣꯜꯂꯤꯉꯩꯗ ꯖꯥꯟꯗꯕꯤ ꯊꯣꯛꯂꯛꯇꯨꯅ, ꯏꯆꯦ, ꯅꯪꯒꯤ ꯁꯦꯜ ꯍꯥꯏꯗꯣ, ꯑꯧ ꯏꯆꯦ, ꯑꯗꯨꯗꯤ ꯏꯆꯦ ꯅꯅꯥꯎꯁꯨ ꯑꯃꯨꯛ ꯌꯧꯈꯤꯅꯕ ꯇꯧꯖꯔꯒꯦ꯫ ꯍꯣꯏ, ꯑꯗꯣ ꯏꯕꯦꯝꯃ ꯍꯣꯏ, ꯅꯅꯥꯎ ꯅꯨꯄꯤꯗꯣ ꯑꯉꯥꯡꯒ ꯑꯣꯏꯔꯦ, ꯅꯪꯅ ꯈꯔ ꯋꯥꯔꯛ ꯋꯥꯇꯦꯝ ꯇꯧꯅꯦ, ꯏꯟꯗꯣꯟꯁꯨ ꯂꯩꯕ ꯅꯠꯇ꯭ꯔꯦ꯫ ꯅꯠꯇꯦ, ꯏꯟꯗꯣꯟꯗꯨꯕꯨ ꯃꯣꯏꯒꯤ ꯕ꯭ꯔꯤꯟꯗꯥꯕꯟ ꯆꯠꯄ ꯍꯥꯏꯗꯨꯕꯨ ꯀꯌꯥꯝ ꯀꯨꯏꯅ ꯂꯩꯔꯛꯀꯅꯤ ꯍꯥꯏꯔꯝꯒꯦ? ꯏꯆꯦ, ꯊꯥ ꯑꯃꯃꯨꯛꯇꯤ ꯂꯩꯔꯛꯀꯅꯤ ꯍꯥꯏꯔꯝꯕꯅꯤ, ꯆꯠꯈꯤꯕꯒ ꯀꯩꯒꯗꯤ ꯍꯞꯇꯥꯃꯨꯛꯇꯗꯤ ꯉꯥꯏꯔꯤ ꯍꯜꯂꯛꯇꯧꯕ, ꯑꯗꯨꯗꯤ ꯏꯆꯦ ꯆꯠꯂꯦ ꯍꯥꯏꯅ ꯆꯃꯦꯂꯩꯁꯨ ꯉꯥꯡꯗꯅ ꯊꯣꯛꯈꯤꯔꯝꯃꯤ꯫ ꯖꯥꯟꯗꯕꯤ ꯆꯠꯈ꯭ꯔꯤꯕ ꯆꯃꯦꯂꯩꯗ ꯍꯥꯏꯐꯦꯠ ꯌꯦꯡꯂꯒ ꯃꯆꯤꯟꯗ ꯁꯣꯟꯕꯣꯏ ꯀꯩꯕꯣꯏ, ꯏꯃꯨꯡ ꯑꯃꯗ ꯃꯧ ꯑꯅꯤ ꯑꯍꯨꯝꯕꯨ ꯁꯨꯔꯗꯤ ꯍꯦꯛꯇ ꯅꯨꯡꯁꯤꯅꯗꯦ ꯏꯆꯦ, ꯆꯨꯝꯕꯖꯥꯠ, ꯇꯧꯕꯒꯤꯕꯨꯗꯤ ꯃꯃꯥ ꯑꯃꯠꯇꯒꯤ ꯃꯆꯥ ꯐꯥꯎꯕ ꯅꯨꯡꯁꯤꯅꯗ꯭ꯔꯕ ꯃꯇꯝꯁꯤꯗ ꯀꯥꯏꯗꯒꯤ ꯇꯣꯉꯥꯟ ꯇꯣꯉꯥꯟꯕ ꯌꯨꯝꯅꯥꯛ ꯁꯥꯒꯩꯗꯒꯤ ꯂꯥꯛꯄ ꯃꯧꯁꯤꯡꯁꯤꯅꯗꯤ ꯀꯔꯝꯅ ꯅꯨꯡꯁꯤꯅꯕ ꯉꯝꯅꯤ? ꯑꯄꯣꯛꯄ ꯏꯃꯥ ꯏꯄꯥ ꯏꯕꯨꯡ ꯏꯄ꯭ꯋꯥꯄꯨꯡꯕꯨ ꯍꯨꯟꯗꯣꯛꯂꯝꯂꯒ ꯁꯥꯒꯩꯗꯨꯗ ꯇꯤꯜꯂꯒꯦ ꯍꯥꯏꯅ ꯂꯥꯛꯂꯕꯅꯤꯅ ꯅꯨꯡꯁꯤ ꯆꯥꯟꯅꯅ ꯂꯩꯅꯕ ꯍꯣꯠꯅꯕ ꯍꯥꯏꯕꯁꯤ ꯃꯧ ꯑꯃꯒꯤ ꯃꯊꯧꯅꯤ꯫ ꯑꯗꯨꯕꯨ ꯑꯃꯅ ꯐꯅ ꯅꯨꯡꯁꯤꯅꯕ ꯍꯣꯠꯅꯔꯕꯁꯨ ꯑꯃꯅ ꯑꯗꯨꯝ ꯀꯥꯏꯅꯕ ꯁꯤꯜꯂꯕꯗꯤ ꯋꯥ ꯀꯥꯏꯕꯗ ꯏꯁꯤꯡ ꯆꯪꯉꯦꯗꯣ ꯏꯃꯨꯡꯗꯣ ꯑꯗꯨꯝ ꯀꯥꯏꯕ ꯇꯥꯕꯅꯤ ꯍꯥꯏꯅ ꯃꯥꯅ ꯊꯣꯛꯄ ꯑꯃ ꯁꯣꯟꯕ ꯌꯥꯕ ꯁꯣꯜꯂꯒ ꯃꯥꯁꯨ ꯑꯗꯨꯃꯛ ꯏꯃꯨꯡꯗ ꯆꯪꯈꯤꯔꯝꯃꯤ꯫ ꯅꯨꯃꯤꯠ ꯑꯗꯨꯒꯤ ꯃꯇꯨꯡ ꯈꯔ ꯂꯩꯔꯒꯗꯤ ꯖꯥꯟꯗꯕꯤ ꯃꯤ ꯑꯃ ꯑꯅꯤꯗ ꯄꯥꯎ ꯈꯔ ꯇꯝꯂꯨꯕꯗꯒꯤ, ꯑꯃꯅ ꯑꯃꯨꯛ ꯑꯃꯗ ꯇꯝ ꯑꯃꯅ ꯑꯃꯨꯛ ꯑꯃꯗ ꯇꯝ ꯇꯧꯕꯗꯒꯤ ꯀꯥꯏꯅꯊꯪꯗ ꯋꯥꯗꯨ ꯄꯨꯝꯁꯦꯝ ꯁꯦꯝꯗꯣꯛꯂꯒ ꯃꯥꯂꯤꯀꯥꯒꯤ ꯃꯅꯥꯀꯣꯡ ꯌꯧꯔꯛꯄꯗꯗꯤ ꯃꯁꯤ ꯑꯍꯜ ꯑꯗꯨꯅ ꯃꯥꯕꯨ ꯍꯨꯜꯂꯒ ꯉꯥꯡꯂꯝꯕ ꯑꯣꯏꯅ ꯇꯝꯂꯛꯂꯝꯃꯤ꯫ ꯃꯗꯨ ꯇꯥꯔꯨꯕꯗ ꯃꯥꯂꯤꯀꯥ ꯃꯥꯗꯤ ꯃꯩ ꯍꯧꯅ ꯁꯥꯎꯅ ꯃꯌꯨꯝꯗ ꯍꯜꯂꯛꯂꯝꯃꯤ꯫ ꯃꯥꯒꯤ ꯅꯨꯄꯤꯅ ꯐꯤ ꯀꯥꯝꯂꯒ ꯍꯜꯂꯛꯄꯗꯨ ꯎꯕꯗ ꯇꯣꯂꯦꯅ ꯏꯁꯤꯡ ꯁꯤꯡꯅꯅ, ꯅꯨꯄꯤ, ꯀꯩꯗꯧꯔꯦ ꯅꯪꯅ ꯑꯃꯨꯛ ꯐꯤ ꯀꯥꯝꯂꯒ ꯍꯜꯂꯛꯏꯁꯤꯕꯣ? ꯅꯠꯇꯦ, ꯅꯪꯕꯨ ꯀꯅꯥꯒ ꯑꯃꯨꯛ ꯋꯥꯏꯅꯧꯔꯒꯦꯕ? ꯀꯅꯥꯒ ꯀꯔꯤꯒꯤ ꯑꯃꯨꯛ ꯈꯠꯅꯔꯝꯃꯤꯅꯣ ꯍꯥꯏꯕꯅꯤ? ꯈꯠꯅꯗ꯭ꯔꯤ, ꯈꯠꯅꯗꯧꯔꯦ ꯍꯧꯖꯤꯛ꯫ ꯀꯩꯅꯣ ꯅꯪꯅ ꯉꯥꯡꯂꯤ ꯃꯌꯥꯝꯗꯨꯕꯣ? ꯍꯣꯅꯦ, ꯅꯃꯥ ꯁꯛꯂꯕꯤ ꯅꯇꯩꯃꯁꯤꯅ ꯑꯩꯕꯨ ꯃꯌꯥꯝꯗ ꯍꯨꯏ ꯂꯣꯏꯗ꯭ꯔꯕꯁꯨ ꯌꯥꯕꯤꯅꯤ, ꯃꯆꯤꯟ ꯌꯥꯝꯅ ꯀꯟꯕꯤꯅꯤ, ꯏꯃꯨꯡ ꯀꯥꯏꯅꯕ ꯇꯧꯕꯤꯅꯤ ꯍꯥꯏꯗꯅ ꯁꯟꯗꯣꯛꯑꯝꯂꯤꯕꯅꯤ꯫ ꯑꯁꯤꯗꯕꯨ ꯑꯩꯕꯨ ꯈꯠꯅꯗꯕꯤ ꯂꯩꯌꯨ ꯍꯥꯏꯔꯤꯕ꯭ꯔꯕ ꯍꯥ? ꯑꯝꯇ ꯈꯨꯝꯃꯣꯕ꯫ ꯑꯩꯈꯣꯏ ꯏꯇꯩꯃꯅꯕꯨ ꯀꯅꯥꯅ ꯍꯥꯏꯅꯣ? ꯍꯩ, ꯀꯩꯁꯨ ꯑꯗꯨꯃꯥꯏꯅ ꯍꯥꯏꯔꯝꯃꯣꯏꯗ꯫ ꯑꯩꯈꯣꯏꯒꯤ ꯏꯇꯩꯃꯗꯤ ꯃꯤꯗ ꯋꯥ ꯐꯥꯎꯕ ꯀꯟꯅ ꯉꯥꯡꯗꯕꯅꯤ, ꯀꯩꯁꯨ ꯑꯗꯨꯃꯥꯏꯅ ꯍꯥꯏꯔꯝꯃꯣꯏꯗ꯫ ꯃꯤꯅ ꯈꯠꯅꯅꯕ ꯍꯥꯏꯗꯅ ꯄꯪꯍꯥꯏ ꯍꯥꯏꯖꯤꯜꯂꯛꯄ ꯑꯣꯏꯔꯤꯅꯤ꯫ ꯅꯪꯗꯤ ꯈꯔꯒ ꯈꯠꯅꯕ ꯄꯥꯝꯕꯗꯨꯗ ꯈꯠꯅꯅꯕ ꯍꯥꯏꯗꯅ ꯄꯪꯍꯥꯏꯗ ꯍꯥꯏꯔꯨꯔꯝꯒꯅꯤꯕ꯫ ꯑꯣ, ꯅꯪꯒꯤꯁꯦ ꯅꯇꯩꯃꯒꯤ ꯃꯤꯆꯪ ꯆꯪꯂꯤꯕꯅꯦꯕ꯫ ꯃꯤꯅꯅꯦ ꯁꯤꯠꯅꯅ ꯍꯥꯏꯔꯛꯂꯕꯅꯤ, ꯅꯇꯩꯃ ꯅꯃꯥ ꯁꯥꯕꯤꯁꯦ ꯑꯁꯤꯅꯤ ꯌꯨꯝꯁꯤꯗ ꯑꯐꯕ ꯁꯥꯔꯒ ꯃꯄꯥꯟ ꯍꯦꯛ ꯊꯣꯛꯈꯤꯕꯒ ꯑꯩꯒꯤ ꯃꯔꯝꯗ ꯃꯤ ꯈꯨꯗꯤꯡꯒꯤ ꯋꯥꯔꯤ ꯁꯥꯗꯅ ꯌꯣꯜꯂꯤꯕꯁꯦ ꯃꯤꯅ ꯂꯣꯏꯅ ꯇꯝꯂꯛꯂꯕꯅꯦꯕ ꯍꯥꯏꯅ ꯃꯥꯂꯤꯀꯥꯗꯨ ꯃꯁꯤ ꯑꯍꯜꯗꯨ ꯇꯥꯅꯕꯅꯤ ꯍꯥꯏꯗꯅ ꯈꯣꯟꯗꯨ ꯀꯟꯅ ꯂꯥꯎꯗꯨꯅ ꯉꯥꯡꯁꯛꯂꯝꯃꯤ꯫ ꯆꯃꯦꯂꯩꯁꯨ ꯏꯃꯨꯡꯗ ꯊꯕꯛ ꯇꯧꯗꯨꯅ ꯂꯩꯔꯝꯕꯅꯤ꯫ ꯃꯅꯥꯎꯅꯨꯄꯤ ꯑꯗꯨꯅ ꯂꯥꯎꯗꯅ
ꯉꯥꯡꯕꯗꯒꯤ ꯃꯥꯁꯨ ꯂꯣꯏꯅ ꯇꯥꯕꯅꯤꯅ ꯇꯨꯃꯤꯟꯅ ꯂꯩꯊꯣꯛꯄ ꯉꯝꯗ ꯃꯄꯥꯜꯗ ꯄ꯭ꯔꯞ ꯊꯣꯔꯛꯂꯒ ꯍꯩ ꯃꯧ ꯑꯇꯣꯝꯕꯤ ꯅꯪꯅ ꯉꯥꯡꯂꯤꯕ ꯃꯌꯥꯝꯗꯨ ꯀꯔꯤꯅꯣ ꯍꯥ ꯀꯩꯅꯣꯕ ꯃꯥꯂꯤꯀꯥ ꯃꯈ꯭ꯋꯥꯡꯒ ꯃꯦꯠꯂꯒ ꯍꯣꯅꯦ ꯏꯆꯦꯅꯅꯦ ꯃꯤꯗ ꯑꯩꯕꯨ ꯀꯣꯏꯁꯟ ꯁꯟꯗꯣꯛꯄꯗꯣ ꯃꯤꯅꯁꯨ ꯑꯃꯨꯛ ꯑꯩꯉꯣꯟꯗ ꯇꯝꯂꯛꯑꯦ ꯑꯗꯨꯒꯤ ꯋꯥꯅꯤ ꯍꯦ ꯅꯆꯤꯟꯅꯌꯦ ꯍꯦꯟꯒꯅꯨ ꯑꯩꯅ ꯅꯪꯕꯨ ꯀꯅꯥꯗ ꯀꯔꯤ ꯁꯟꯗꯣꯛꯇꯅ ꯍꯥ ꯈꯠꯂꯤꯕ ꯅꯔꯩꯗꯣ ꯎ ꯊꯥꯔꯒ ꯐꯣꯏꯕ ꯁꯣꯏꯔꯣꯏꯀꯣ ꯆꯤꯟ ꯌꯥ ꯍꯦꯜꯂꯤꯁꯦ ꯑꯩ ꯅꯠꯇꯤꯌꯦ ꯏꯆꯦꯅꯤ ꯏꯆꯦ ꯎ ꯊꯥꯔꯒ ꯐꯣꯏꯗꯧꯕꯗꯤ ꯑꯩ ꯅꯠꯇꯦ ꯏꯆꯦꯅꯤ ꯍꯦꯟꯖꯤꯜꯂꯛꯂꯕꯗꯤ ꯏꯊꯛꯀꯤ ꯑꯍꯜ ꯍꯥꯏꯕ ꯑꯃ ꯂꯩꯇꯦ ꯑꯩꯗꯤ ꯍꯦꯛꯇ ꯐꯣꯏꯗꯧꯔꯤꯕ ꯆꯠ ꯏꯁ ꯅꯪ ꯌꯥꯝ ꯉꯝꯃꯦꯅꯦ ꯍꯥ ꯌꯥꯝ ꯉꯝꯃꯦꯕ ꯑꯩꯈꯣꯏꯗꯤ ꯈꯔ ꯑꯗꯨꯝ ꯉꯝꯖꯩ ꯑꯗꯨ ꯑꯣꯏꯇꯥꯔꯗꯤ ꯉꯁꯤꯗꯤ ꯍꯦꯛꯇ ꯉꯝꯊꯣꯛꯅꯕ ꯇꯥꯔꯦꯗꯅ ꯉꯝꯊꯣꯛꯅꯁꯤ ꯍꯥꯏꯔꯤꯕꯅꯤ ꯑꯩꯗꯤ ꯏꯆꯦꯅ ꯑꯍꯜꯅꯦꯅ ꯁꯨꯝ ꯅꯅꯥꯎ ꯑꯩꯈꯣꯏꯕꯨꯅꯦ ꯅꯝꯊꯔꯒ ꯂꯩꯒꯦ ꯍꯥꯏꯕ ꯋꯥꯈꯜꯗꯣ ꯑꯇꯩꯗ ꯌꯥꯔꯁꯨ ꯑꯩꯉꯣꯟꯗꯗꯤ ꯌꯥꯔꯣꯏ ꯑꯗꯨꯅ ꯉꯁꯤꯗꯤ ꯍꯦꯛꯇ ꯉꯝꯅꯔꯁꯤ ꯑꯗꯨꯒ ꯅꯒꯨꯜ ꯏꯒꯨꯜ ꯈꯪꯅ ꯂꯣꯏꯅꯅꯕ ꯌꯦꯡꯅꯕ ꯇꯥꯔꯦꯗꯅ ꯂꯥꯎ ꯌꯦꯡꯅꯁꯤ ꯂꯥꯎꯅꯦ ꯍꯥꯏꯅ ꯃꯥꯂꯤꯀꯥ ꯎꯁꯤꯠꯇꯅ ꯃꯈꯨꯇꯨꯝ ꯈꯠꯆꯤꯜꯂꯛꯂꯝꯃꯤ ꯆꯃꯦꯂꯩꯁꯨ ꯎꯁꯤꯠ ꯃꯟꯗꯦ ꯈꯟꯅ ꯃꯄꯤ ꯁꯦꯝꯂꯒ ꯍꯦꯛꯇ ꯆꯦꯟꯁꯤꯜꯂꯝꯃꯤ ꯃꯥꯂꯤꯀꯥꯁꯨ ꯍꯟꯕꯤꯕ ꯅꯠꯇꯦ ꯃꯊꯛꯀꯤ ꯑꯍꯜꯅꯤ ꯀꯥꯏꯅ ꯍꯟꯗꯧꯕ ꯅꯠꯇꯦ ꯍꯦꯟꯅ ꯑꯗꯨꯝ ꯆꯣꯡꯁꯤꯜꯂꯒ ꯃꯁꯝꯗꯨ ꯂꯥꯝꯕꯤꯅꯤ ꯑꯃꯁꯨꯡ ꯃꯈꯥ ꯇꯥꯕꯅ ꯎꯁꯤꯠ ꯃꯟꯗꯦ ꯈꯟꯅ ꯐꯥꯊꯕ ꯉꯝꯗ ꯍꯦꯛꯇ ꯃꯁꯝꯗꯨ ꯂꯥꯝꯗꯨꯅ ꯐꯣꯏꯅꯔꯝꯃꯤ ꯇꯣꯂꯦꯟ ꯇꯧꯐꯝ ꯈꯪꯗ ꯅꯥꯀꯜꯗ ꯂꯦꯞꯂꯒ ꯑꯗꯨꯃꯛ ꯂꯠꯂꯠ ꯇꯧꯅ ꯅꯨꯄꯤ ꯏꯇꯩꯃ ꯇꯧꯅꯨꯃꯤ ꯅꯣꯏꯕꯣ ꯊꯥꯗꯣꯛꯅꯧ ꯃꯤꯁꯦ ꯃꯥꯅ ꯍꯥꯏꯔꯤꯕꯒꯥꯗꯨ ꯇꯥꯕꯤꯕ ꯖꯥꯠ ꯅꯠꯇꯦ ꯃꯣꯏ ꯑꯅꯤꯒꯤ ꯊꯣꯛꯄ ꯑꯉꯝ ꯇꯥꯅꯔꯤ ꯇꯥꯟꯖꯥꯗꯨꯗ ꯊꯥꯉꯝꯕꯁꯨ ꯆꯠꯊꯣꯛꯂꯨꯕꯒꯤ ꯍꯟꯖꯤꯜꯂꯛꯄꯒ ꯃꯄꯥ ꯍꯦꯛ ꯆꯥꯅꯅ ꯊꯦꯡꯅꯔꯤ ꯑꯣꯏꯔꯝꯂꯤꯕ ꯐꯤꯕꯝꯗꯨꯗ ꯁꯥꯎꯅ ꯈꯣꯟ ꯀꯜꯂꯞꯅ ꯀꯩꯅꯣ ꯅꯣꯏꯅ ꯇꯧꯔꯤꯁꯦ ꯍꯥ 이몽씨 할라만 반다버버가 싹 만나려네 노이노이는 칼리시 까리노 하이브니 나사이데기 아마가 람나람바 누피 아니두 짭짭 레피 당함바수 마나우 누파다 몬실락두나 아도마 낭 레이나 까리노바 떠럼니버시 하 또렌 하이펫 마투데 yenglakpada 마기 미상상 트브디 kaidou기 yengo 하이브금 인기 떠럭람 인기뚜도 우파이 레이타 latlatong 따서 이따이머나 나나우 누피부 미도 후이로이드스 야비니 하이드나 마친 깔리 에테이테이 크르 하이 코트나 까야나누네 마시수 아스마란 강다나 마도기 미상가 짱리니 카이나 스토리니 마세야 이시에나 하이바투니 하이시 카이노 에이 징티비야 에이 좀나 하이키브 라이케 당함바 콘깐 야리또 아마트 따닝드레 이따이 붕어 에코이수냐 칸기 야우나 칸마기 빵가 레이트레 에코이 또가나 좀 사자라게 그래서 나나우 누피나 하이수 하이분 에코이수 에코이기 오이버 윤마마 빠라버니나 또가나 까야다 너냐 마신나 신나시버 하이버 뭔가 메와네 마마 낭수 뚜미나 라유야 나코이수 윤마마 빠라버니나 나사나수 야우르까 노이기 오이버 립친자바 하이버시 나하오이리네 마땀시다 파리 나시데기 또한 짜 이따이 붕어나수 이하레 라오 누빠 에코이기 버시 미암도 탕두러시 라오시 호이 matai manau ani dudi harauna imungda mapot masai thangdokpani haina sangkhiram chamelei di adumak mapuroi bada pendana yenglaga lehauram thangambasu adumangai magi nupina penjaje haiba khangliban adubu karimta hairamdana adumak imungda sangkhiram chamelei pendana wa ama phauba hek haiba ngamda tumpak leplaga lehauram numit nini humni haukraba tungda manem ibema mukhidu brindabandagi halaini haidana tawbaduda masa mamawsingdu tongan chahanduna leirambaduna masa tombaga mamawgada tainagadra hairaga masa nupa ahal amadi mamawdu onsinduna sauna matomta ahal phatiye aduni mungsia punbasu yaroye yaimaga mawgasu moini siktana tankredana atombaga mawga sida mu onsillaga tanabu hotnaribani ai loina khanglabani kanagi kokno haiba masigi pena chengjangbisia asi launu haiba boe mayadadana isa nupa gada sin lausin imungsi kaidana ma pelamani ba hojikti pelamani ba haina mana thukpa porok son chonduna ngang chamelaisu makhoi kada leina manemna ngangli bu pumba loina taribani mana han makhaidi manemna ngang bu pumba makha siklaga khanglamban adubu numit adudi khangsin mangamda khumloge khanna phuk hogatke tawbada magi nupana makudu ta pharaga tawgano haibagum mangakto hairaklammi chamelai khangba ngamda kapli tawduna asi phauba aiba som khangduna leiko hai thangamba magi nupina mitludagi pirang ihaubaduda khangba ngamda masuma pita aina haiba ingani hai lakhiba natrana asi simatanga aina haiba sillo chamelai tawpham khangda pendaba pumba khangsillaga phamungduda git launa phamtharaga higik launa kapne
ꯊꯥꯡꯉꯝꯕꯁꯨ ꯄꯥꯡꯒꯜ ꯌꯥꯎꯗ꯭ꯔꯕ ꯃꯤꯁꯛ ꯑꯃꯒꯨꯝ ꯇꯞꯅ ꯃꯥꯒꯤ ꯅꯨꯄꯤꯒꯤ ꯃꯄꯤꯗꯨ ꯇꯩꯊꯣꯛꯄꯤꯔꯤ ꯑꯁꯣꯝꯗ ꯃꯄꯥꯜꯗꯅ ꯃꯅꯦꯝ ꯏꯕꯦꯝ ꯃꯥꯗꯤ ꯈꯨꯝꯕꯤꯅꯕ ꯀꯅꯥ ꯂꯩꯇꯦ ꯈꯟꯅ ꯃꯥꯅ ꯊꯣꯛꯄ ꯉꯥꯡꯂꯤ ꯑꯁꯨꯛ ꯐꯕ ꯏꯃꯧ ꯑꯁꯤꯕꯨ ꯑꯃꯨꯛ ꯆꯤꯛꯇꯅ ꯃꯣꯏꯅ ꯀꯩꯁꯨ ꯇꯣꯉꯥꯟ ꯆꯥꯒꯦ ꯍꯥꯏꯗꯧ ꯅꯠꯇꯦꯕ ꯌꯥꯝ ꯐꯔꯣꯏꯗꯧꯔꯤꯌꯦ ꯇꯥꯟꯖꯥꯗꯨꯗ ꯃꯁꯨ ꯅꯨꯄꯤ ꯀꯦꯕꯤ ꯁꯅꯥꯗꯨ ꯐꯠꯊꯣꯔꯛꯂꯒ ꯁꯥꯎꯅ ꯑꯕꯣꯛꯅ ꯀꯔꯤ ꯈꯪꯗꯅꯅꯣ ꯉꯥꯡꯂꯤꯕ ꯃꯌꯥꯝꯗꯨꯕꯣ ꯈꯨꯔꯥꯏꯌꯥꯏꯒ ꯏꯗꯣꯝꯆꯥꯒ ꯐꯪꯉꯤ ꯑꯕꯣꯛꯄꯨ ꯊꯥꯛꯅꯤꯡꯗꯕꯗꯒꯤ ꯅꯠꯇ꯭ꯔꯣ ꯌꯨꯝꯁꯤ ꯊꯥꯗꯣꯛꯇꯨꯅ ꯃꯄꯥꯝ ꯂꯩꯅꯦꯅ ꯆꯠꯈ꯭ꯔꯤꯗꯣ ꯈꯨꯔꯥꯇꯣꯟꯒ ꯏꯗꯣꯝꯆꯥ ꯑꯇꯣꯝꯕꯤꯒꯁꯨ ꯃꯉꯥꯏ ꯄꯥꯕ ꯏꯃꯥ ꯍꯣꯏꯅ ꯇꯣꯉꯥꯟ ꯆꯥꯎ ꯍꯥꯏꯔꯨꯕ ꯅꯠꯇꯤꯌꯦ ꯃꯣꯏꯅ ꯆꯥꯖꯒꯦ ꯍꯥꯏꯅ ꯆꯥꯖꯈꯤꯕꯅꯤ ꯑꯁꯤꯗꯕꯨ ꯏꯃꯥ ꯄꯥꯕꯒꯤ ꯃꯔꯥꯜꯁꯤꯕꯨ ꯀꯩꯅꯣꯕ ꯍꯩꯁꯤꯡꯕꯤ ꯅꯪꯁꯨ ꯅꯃꯥ ꯂꯧꯗꯅ ꯅꯆꯤꯟꯗꯣ ꯈꯨꯝꯕꯗꯤ ꯍꯩꯔꯦꯅꯦ ꯁꯤꯗꯤ ꯑꯕꯣꯛꯅ ꯈꯨꯝꯍꯟꯕ ꯅꯠꯇ꯭ꯔꯣ ꯖꯒꯠꯇ ꯆꯠꯅꯗꯕ ꯂꯣꯟꯆꯠ ꯆꯠꯂꯛꯂꯕꯗꯤ ꯑꯉꯥꯡꯅꯤ ꯇꯨꯃꯤꯟꯅ ꯂꯩꯅꯤ ꯍꯥꯏꯕ ꯂꯩꯇꯦ ꯑꯉꯥꯡ ꯑꯣꯏꯔꯕꯁꯨ ꯑꯁꯦꯡꯕ ꯆꯨꯝꯕꯗꯨꯗꯤ ꯍꯥꯏꯕ ꯇꯥꯕꯅꯤ ꯑꯕꯣꯛꯅ ꯈꯪꯕ ꯉꯝꯗꯕ ꯋꯥꯗꯣ ꯈꯨꯠ ꯊꯤꯟꯗꯨꯅ ꯇꯥꯛꯄꯒꯤ ꯋꯥꯅꯤ ꯌꯥꯝ ꯍꯩꯁꯤꯡꯉꯦꯗ ꯃꯁꯦ ꯍꯥꯏꯔꯒ ꯃꯨꯈꯤ ꯃꯁꯨ ꯅꯨꯄꯤꯗ ꯈꯨꯠ ꯊꯥꯒꯦ ꯇꯧꯔꯝꯃꯤ ꯑꯗꯨꯕꯨ ꯇꯥꯟꯖꯥꯗꯨ ꯆꯥꯅ ꯆꯥꯃꯦꯂꯩꯅ ꯊꯣꯛꯂꯛꯇꯨꯅ ꯇꯞꯅ ꯏꯪꯅ ꯏꯃꯥ ꯑꯉꯥꯡꯅ ꯄꯉꯥꯡ ꯉꯥꯡꯕꯁꯤꯕꯨ ꯀꯔꯤꯒꯤ ꯑꯉꯥꯡꯒ ꯃꯥꯟꯅꯕꯤꯔꯤꯕꯅꯣ ꯑꯉꯥꯡꯅꯦꯅꯅꯦ ꯌꯥꯝ ꯇꯧꯕ ꯉꯝꯃꯤ ꯋꯥꯔꯛꯇ꯭ꯔꯗꯤ ꯌꯥꯔꯣꯏꯗꯧꯔꯤ ꯏꯆꯥ ꯋꯥꯔꯛꯄ ꯍꯥꯏꯕꯁꯦ ꯃꯃꯥꯒꯤ ꯏꯊꯧꯅꯤ ꯂꯥꯛꯑꯣ ꯏꯃꯨꯡꯗ ꯆꯪꯂꯁꯤ ꯍꯥꯏꯔꯒ ꯃꯆꯥꯅꯨꯄꯤꯗꯨ ꯁꯣꯔꯣ ꯁꯣꯔꯣ ꯆꯤꯡꯂꯒ ꯄꯨꯁꯤꯟꯈꯤꯔꯝꯃꯤ ꯃꯆꯥꯅꯨꯄꯤꯗꯨꯗꯤ ꯀꯞꯂꯤ ꯀꯞꯂꯤ ꯇꯧꯗꯨꯅ ꯃꯥꯅ ꯍꯥꯏꯗꯨ ꯀꯔꯤ ꯀꯥꯏꯒꯦ ꯑꯆꯨꯝꯕ ꯉꯥꯛꯇꯅꯤ ꯍꯥꯏꯔꯤ ꯃꯃꯥ ꯏꯕꯦꯝꯃ ꯃꯥꯅ ꯇꯞꯅ ꯏꯃꯥꯁꯨ ꯈꯪꯉꯤ ꯏꯆꯥꯅ ꯍꯥꯏꯕ ꯄꯨꯝꯕ ꯑꯆꯨꯝꯕ ꯉꯥꯛꯇꯅꯤ ꯍꯥꯏꯕ ꯑꯗꯨꯕꯨꯅꯦ ꯏꯕꯦꯝꯃ ꯃꯗꯨꯒꯤ ꯋꯥꯗꯣ ꯍꯥꯏꯔꯨꯕꯒꯤ ꯀꯥꯟꯅꯕ ꯂꯩꯔꯦ ꯂꯥꯛꯑꯣ ꯏꯃꯥꯅ ꯍꯥꯏꯕ ꯏꯜꯂꯨ ꯏꯃꯨꯡ ꯆꯪꯂꯁꯤ ꯍꯥꯏꯅ ꯃꯃꯥ ꯃꯆꯥꯗꯨ ꯏꯃꯨꯡꯗ ꯆꯪꯃꯤꯟꯅꯈꯤꯔꯝꯃꯤ ꯃꯨꯈꯤ ꯃꯥꯗꯤ ꯃꯃꯧꯅ ꯍꯥꯏꯔꯝꯂꯤꯕ ꯋꯥ ꯃꯌꯥꯝꯗꯨ ꯇꯥꯔꯒ ꯀꯔꯤꯅꯣ ꯀꯔꯥꯏꯅꯣ ꯍꯥꯏꯅ ꯈꯟꯕꯒꯤ ꯃꯍꯨꯠ ꯃꯆꯤꯟ ꯈꯖꯤꯛ ꯄꯩꯊꯣꯛꯂꯒ ꯃꯥꯒꯤ ꯍꯩꯅꯕꯤ ꯅꯨꯡꯗ ꯆꯤꯛꯄꯤꯁꯦ ꯇꯧꯅꯨꯁꯤ ꯁꯨꯛꯌꯥ ꯌꯥꯗꯦꯕ ꯍꯥꯏꯅꯤꯡꯕ ꯉꯥꯡꯅꯤꯡꯕ ꯂꯩꯔꯁꯨ ꯑꯩꯈꯣꯏꯗꯤꯅꯦ ꯗꯣꯡ ꯗꯣꯡ ꯉꯥꯡꯕꯁꯤꯅꯤ ꯄꯥꯝꯂꯤꯕꯁꯤ ꯃꯁꯤꯠꯇ ꯌꯩꯔꯒ ꯉꯥꯡꯕ ꯁꯛꯄꯁꯦ ꯀꯌꯥ ꯍꯩꯅꯗꯦꯕ ꯍꯥꯏꯅ ꯃꯥꯅ ꯊꯣꯛꯄ ꯏꯃꯨꯡ ꯃꯅꯨꯡ ꯈꯠꯅꯗꯅꯕ ꯍꯣꯠꯅꯔꯤꯕ ꯃꯃꯧ ꯑꯍꯜꯗꯨꯕꯨ ꯐꯠꯇꯦ ꯍꯥꯏꯅ ꯄꯉꯥꯡꯗ ꯉꯥꯡꯂꯤ ꯅꯨꯃꯤꯠ ꯑꯗꯨꯃ ꯍꯧꯈ꯭ꯔꯕ ꯃꯇꯨꯡ ꯅꯨꯃꯤꯠ ꯅꯤꯅꯤ ꯍꯨꯝꯅꯤꯗꯤ ꯃꯅꯦꯝ ꯏꯕꯦꯝ ꯑꯗꯨꯒ ꯃꯃꯧ ꯑꯇꯣꯝꯕꯤꯗꯨꯒ ꯑꯁꯨꯛꯀꯤ ꯃꯇꯤꯛ ꯅꯨꯡꯁꯤ ꯆꯥꯟꯅꯅ ꯏꯃꯥ ꯏꯕꯦꯝꯃ ꯍꯥꯏꯅ ꯀꯦꯅ ꯃꯧꯅꯗꯅ ꯂꯩꯃꯤꯟꯅꯔꯝꯃꯤ ꯑꯗꯨꯕꯨ ꯍꯞꯇꯥꯃꯨꯛ ꯁꯨꯖꯤꯜꯂꯛꯄꯗꯗꯤ ꯃꯃꯧ ꯑꯇꯣꯝꯕꯤꯗꯨ ꯏꯁꯧ ꯏꯔꯥꯡ ꯈꯔ ꯂꯥꯡꯕ ꯍꯧꯔꯛꯂꯕꯅꯤ ꯑꯗꯨꯕꯨ ꯊꯣꯏꯅ ꯃꯅꯤꯜ ꯊꯣꯛꯇꯅꯕ ꯍꯥꯏꯅ ꯃꯆꯥꯅꯨꯄꯥ ꯑꯇꯣꯝꯕ ꯇꯣꯂꯦꯟꯅ ꯀꯥꯡꯂꯝ ꯆꯦꯟꯕꯗꯒꯤ ꯊꯣꯏꯅ ꯈꯠꯅ ꯆꯩꯅꯕ ꯇꯧꯅꯕꯗꯨꯗꯤ ꯑꯣꯏꯔꯝꯗꯦ ꯑꯗꯨꯕꯨ ꯊꯥ ꯑꯃꯃꯨꯛꯀꯤ ꯃꯇꯨꯡꯗꯗꯤ ꯅꯣꯡꯃ ꯃꯨꯈꯤꯅ ꯆꯥꯏꯊꯕ ꯂꯣꯏꯔꯒ ꯆꯟꯗꯣꯟ ꯆꯋꯥ ꯊꯤꯟꯒꯦ ꯈꯟꯅ ꯏꯃꯨꯡ ꯂꯝꯗ ꯑꯣꯟꯁꯤꯜꯂꯒ ꯈꯣꯟꯖꯦꯜ ꯀꯜꯂꯞꯅ ꯍꯥꯏ ꯃꯧ ꯑꯇꯣꯝꯕꯤ ꯅꯪꯕꯨ ꯑꯩꯅ ꯀꯧꯔꯤꯁꯤ ꯇꯥꯕ꯭ꯔꯣ ꯃꯥꯂꯤꯀꯥ ꯃꯄꯨꯔꯣꯏꯕꯒ ꯈꯔ ꯌꯦꯠꯅꯕꯒꯤ ꯁꯥꯎꯔꯤ ꯂꯩꯔꯤꯉꯩꯗꯨꯗ ꯃꯅꯦꯝꯅ ꯀꯧꯔꯛꯄꯗꯨꯗ ꯁꯥꯎꯅꯤꯡꯃꯟꯗꯅ ꯈꯣꯟꯗꯨ ꯀꯜꯂꯞꯅ ꯀꯔꯤ ꯑꯃꯨꯛ ꯇꯧꯔꯒꯦ ꯀꯔꯤ ꯈꯣꯟꯅꯣꯅꯦ ꯍꯩ ꯈꯣꯟꯗꯨ ꯋꯥꯈꯠꯀꯟ ꯃꯥꯂꯤꯀꯥ ꯁꯧ ꯂꯥꯎꯅ ꯍꯥꯏꯗꯧꯕꯗꯣ ꯀꯣꯛ ꯍꯥꯏꯔꯛꯄ ꯌꯥꯗ꯭ꯔꯣ ꯃꯁꯤ ꯃꯇꯣꯏꯅꯩꯗ ꯃꯁꯦ ꯃꯅꯦꯝꯅ ꯑꯗꯨꯝꯅ ꯈꯨꯝꯃꯣ ꯍꯥꯏꯗꯅ ꯀꯅꯥꯅ ꯇꯥꯛꯄꯤꯔꯛꯏ ꯅꯠꯇꯦ ꯅꯃꯥ ꯅꯄꯥꯅ ꯑꯁꯨꯝꯅ ꯍꯥꯏꯌꯨ ꯍꯥꯏꯗꯅ ꯍꯥꯏꯔꯛꯄ꯭ꯔꯥ ꯃꯁꯤ ꯍꯅꯨꯕꯤꯁꯦ ꯑꯩꯅ ꯏ ꯀꯥꯔꯛꯇꯨꯅ ꯊꯣꯝꯗꯠꯄ ꯁꯣꯏꯔꯣꯏ ꯀꯔꯤ ꯑꯩꯕꯨ ꯊꯣꯝꯗꯠꯀꯦꯕ ꯅꯪ ꯑꯩꯁꯤ ꯀꯅꯥꯅꯣ ꯈꯪꯕ꯭ꯔꯥ ꯅꯋꯥ ꯑꯗꯨꯕꯨ ꯄꯣꯛꯂꯤꯕ ꯃꯃꯥꯅꯤꯅꯦ ꯑꯩꯁꯦ ꯃꯥꯂꯤꯀꯥ ꯐꯤ ꯀꯥꯝꯂꯒ ꯁꯥꯍꯨꯝ ꯅꯥꯏꯅ ꯊꯣꯔꯛꯂꯒ ꯃꯈ꯭ꯋꯥꯡ ꯃꯦꯠꯂꯒ ꯑꯗꯨ ꯑꯣꯏꯔꯒ ꯀꯩꯗꯧꯒꯦ ꯅꯆꯥꯅꯨꯄꯥꯗꯨꯗꯤꯅꯦ ꯑꯩꯒꯤ ꯈꯨꯗꯣꯝꯕꯤ ꯃꯇꯣꯟꯗ ꯆꯠꯂꯤꯕ ꯈꯪꯂꯕ꯭ꯔꯥ ꯃꯥꯗꯤꯅꯦ ꯑꯩꯅ ꯍꯥꯏꯕꯗꯅꯤ ꯃꯥꯅ ꯇꯧꯗꯣꯏꯁꯦ ꯑꯩꯅ ꯌꯨꯝꯁꯤꯗ ꯀꯨꯁꯤ ꯇꯧꯕꯗ ꯀꯅꯥꯝꯇꯅ ꯋꯥ ꯉꯥꯡꯕꯒꯤ ꯍꯛ ꯂꯩꯇꯦ ꯍꯥꯏꯕꯁꯦ ꯏꯃꯥꯅ ꯈꯪꯖꯤꯟꯕꯤꯕ ꯐꯩ ꯍꯥꯏꯔꯒ ꯃꯥꯂꯤꯀꯥ ꯃꯆꯨ ꯐꯠ ꯂꯩꯔꯒ ꯏꯃꯨꯡꯗ ꯆꯪꯈꯤꯔꯝꯃꯤ ꯃꯨꯈꯤ ꯃꯊꯕꯥꯛ ꯄꯨꯔꯒ ꯍꯔꯦ ꯑꯩꯅ ꯎꯔꯤꯕ ꯃꯌꯥꯝꯁꯤꯕꯨ ꯃꯪꯂ ꯇꯥꯏꯕꯪꯅ ꯀꯌꯥꯗ ꯉꯝꯂꯤꯕ ꯅꯨꯄꯤ ꯃꯆꯥꯅꯣꯅꯦ ꯃꯋꯥ ꯑꯁꯤꯕꯨ ꯈꯨꯗꯣꯝꯕꯤ ꯃꯇꯣꯟꯗ ꯂꯩ ꯀꯥꯏꯅ ꯕꯦꯝꯃ ꯅꯪꯒꯤ ꯐꯤꯕꯝ ꯑꯁꯤꯅꯅꯤꯗꯅ ꯃꯤꯅ ꯍꯨꯏ ꯂꯣꯏꯗ꯭ꯔꯕꯁꯨ ꯌꯥꯕꯅꯤ ꯍꯥꯏꯅꯔꯤꯕꯁꯤꯗꯤ ꯑꯩꯅꯗꯤ ꯏꯃꯧꯅꯤ ꯈꯟꯗꯅ ꯃꯤꯅ ꯍꯥꯏꯕ ꯑꯃꯠꯇ ꯊꯥꯖꯔꯨꯗꯕꯅꯤ ꯑꯗꯨꯕꯨ ꯃꯁꯤꯗꯤ ꯇꯁꯦꯡꯅ ꯍꯨꯏ ꯂꯣꯏꯗ꯭ꯔꯁꯨ ꯌꯥꯔꯦꯅꯦ ꯃꯥꯅ ꯑꯣꯏꯅ ꯈꯣꯡꯍꯟꯕꯅ ꯐꯔꯅꯤ ꯁꯤꯗꯤ ꯑꯗꯨꯝꯅ ꯃꯥꯂꯤꯀꯥ ꯀꯧꯕꯤꯗꯨ ꯀꯅꯥ ꯑꯃꯠꯇꯅ ꯉꯥꯡꯅ ꯁꯛꯅꯕ ꯉꯝꯗꯕ ꯃꯥ ꯃꯉꯥꯏꯔꯦ ꯍꯥꯏꯅ ꯍꯨꯝꯅ ꯄꯥꯜꯂꯝꯃꯤ ꯑꯗꯨꯕꯨ ꯑꯉꯛꯄꯅꯤ ꯃꯄꯨꯒꯤ ꯀꯨꯝꯍꯩꯁꯤ ꯃꯉꯣꯟꯗꯒꯤ ꯈꯨꯗꯨꯞ 10 ꯍꯦꯟꯕꯤ ꯃꯆꯥꯅꯨꯄꯤ ꯑꯃ ꯐꯪꯖꯗꯨꯅ ꯃꯆꯥꯅꯨꯄꯤꯗꯨ ꯂꯥꯛꯅꯕ ꯍꯣꯠꯅꯕꯗ ꯃꯥ ꯇꯁꯦꯡꯅ ꯋꯥꯅ ꯃꯥꯅ ꯃꯤꯗ ꯉꯥꯡꯂꯨ ꯁꯛꯂꯨꯕ ꯃꯌꯥꯝ ꯑꯗꯨꯒꯤ ꯃꯍꯩꯅꯤ ꯈꯟꯅ ꯋꯥꯅ ꯃꯆꯥꯅꯨꯄꯤ ꯑꯗꯨ ꯅꯨꯡꯇꯤ ꯅꯨꯃꯤꯠ ꯈꯨꯗꯤꯡꯒꯤ ꯉꯥꯡꯅ ꯂꯦꯟꯈꯤꯔꯝꯃꯤ